ꯍꯥꯏ ꯑꯦꯕ꯭ꯔꯤꯋꯥꯟ, ꯑꯩꯒꯤ ꯃꯤꯡ ꯄ꯭ꯔꯦꯝ꯫ ꯑꯩꯈꯣꯏꯅ ꯀꯔꯤꯌꯔ ꯀꯃꯥꯏꯅ ꯆꯨꯁ ꯇꯧꯒꯅꯤ ꯍꯥꯏꯕꯁꯤ ꯃꯇꯥꯡꯗ ꯑꯩꯅ ꯈꯪꯖꯕ ꯈꯔ ꯃꯌꯥꯝꯗ ꯁꯤꯌꯔ ꯇꯧꯖꯒꯦ꯫ ꯀꯔꯤꯌꯔ ꯀꯃꯥꯏꯅ ꯆꯨꯁ ꯇꯧꯒꯅꯤ ꯍꯥꯏꯕꯁꯤ ꯑꯩꯈꯣꯏꯗ ꯈ꯭ꯋꯥꯏꯗꯒꯤ ꯃꯔꯨꯑꯣꯏꯅ ꯁꯥꯇ꯭ꯔꯁꯤꯡꯗ ꯈ꯭ꯋꯥꯏꯗꯒꯤ ꯃꯊꯥ ꯁꯥꯕ, ꯀꯩ ꯂꯥꯏꯟꯗ ꯆꯠꯀꯗꯕꯅꯣ, ꯀꯃꯥꯏꯅ ꯇꯧꯒꯗꯕꯅꯣ ꯍꯥꯏꯕꯁꯤ ꯃꯣꯏꯗ ꯀꯟꯐ꯭ꯌꯨꯁ ꯑꯣꯏꯕ ꯇꯥꯏꯃꯤꯡ ꯑꯃ ꯑꯣꯏ꯫ ꯑꯗꯨꯅ ꯁꯤꯁꯨ ꯌꯥꯝ ꯃꯔꯨ ꯑꯣꯏꯕ꯫ ꯁꯤꯗ ꯗꯥꯏꯔꯦꯛꯁꯟ ꯆꯨꯝꯅ ꯆꯠꯈꯤꯗꯕ ꯇꯥꯔꯒꯗꯤ ꯍꯌꯦꯡ ꯇꯨꯡꯗ ꯅꯤꯡꯉꯝꯃꯛꯇꯕ, ꯍꯌꯦꯡ ꯇꯝꯃꯩ ꯇꯝꯁꯤꯜꯂꯨꯔꯒ ꯀꯣꯟꯅ ꯒ꯭ꯌꯥꯟ ꯇꯥꯔꯛꯄ, ꯑꯩꯅ ꯍꯥꯟꯅ ꯁꯤꯒꯨꯝꯕ ꯁꯕꯖꯦꯛ ꯇꯧꯔꯝꯃꯗꯤ, ꯁꯤ ꯂꯥꯏꯟꯗ ꯆꯠꯂꯝꯃꯗꯤ ꯑꯩꯁꯦ ꯅꯍꯥꯟꯅ ꯃꯤ ꯑꯣꯏꯔꯝꯃꯗꯧꯅꯤ ꯀꯥꯏꯅ ꯀꯣꯟꯅ ꯈꯜꯂꯛꯄ, ꯁꯤꯒꯨꯝꯕꯁꯤ ꯃꯌꯥꯝ ꯑꯃ ꯊꯣꯛꯄ ꯌꯥꯎꯋꯦ꯫ ꯑꯗꯨꯅ ꯁꯤꯒꯨꯝꯕꯁꯤ ꯇꯧꯗꯅꯕꯒꯤꯗꯃꯛꯇ ꯀꯃꯥꯏꯅ ꯅꯤꯌꯣꯝ ꯆꯨꯝꯅ, ꯀꯃꯥꯏꯅ ꯗꯥꯏꯔꯦꯛꯁꯟ ꯆꯨꯝꯅ ꯆꯠꯈꯤꯒꯅꯤ ꯍꯥꯏꯕꯒꯤ ꯃꯇꯥꯡꯗ ꯑꯩꯅ ꯈꯪꯖꯕ ꯈꯔ ꯃꯌꯥꯝꯗ ꯁꯤꯌꯔ ꯇꯧꯖꯒꯦ꯫ ꯃꯌꯥꯝ ꯚꯤꯗꯤꯑꯣꯁꯤ ꯂꯣꯏꯐꯥꯎ ꯌꯦꯡꯃꯤꯟꯅꯁꯤ꯫ ꯑꯍꯥꯟꯕꯗ ꯑꯩꯅ ꯇꯧꯍꯟꯅꯤꯡꯗꯕ ꯑꯃ, ꯃꯌꯥꯝꯅꯗꯤ ꯌꯥꯝꯅ ꯑꯌꯥꯝꯕ ꯃꯤ ꯃꯈꯩꯅ ꯇꯧꯅꯕ, ꯑꯩꯈꯣꯏꯒꯤ ꯁꯤ ꯁꯕꯖꯦꯛꯁꯤꯗ ꯆꯠꯂꯨ, ꯁꯤ ꯂꯥꯏꯟꯁꯤꯗ ꯆꯠꯂꯨ, ꯑꯗꯨ ꯇꯥꯔꯒꯗꯤ ꯍꯌꯦꯡ ꯁꯤꯒꯤ ꯖꯣꯕ ꯑꯣꯄꯣꯔꯆꯨꯅꯤꯇꯤꯗꯤ ꯃꯌꯥꯝ ꯂꯩ, ꯁꯤ ꯂꯥꯏꯟꯁꯤꯗꯤ, ꯑꯗꯨꯒ ꯁꯤ ꯂꯥꯏꯟꯁꯤꯗꯤ ꯁ꯭ꯀꯣꯞ ꯄꯤ, ꯁꯤꯗꯤ ꯑꯣꯄꯣꯔꯆꯨꯅꯤꯇꯤ ꯂꯩꯇꯦ, ꯃꯅꯤꯄꯨꯔꯗꯗꯤ ꯁꯤ ꯊꯕꯛ ꯐꯪꯕꯒꯤ ꯋꯥ ꯂꯩꯇꯦꯒ ꯍꯥꯏꯔꯒ, ꯁꯨꯃꯥꯏꯅ ꯍꯥꯏꯔꯒ ꯑꯩꯈꯣꯏꯗ ꯑꯉꯥꯡꯁꯤꯡꯗ ꯀꯦꯔꯤꯌꯔ, ꯃꯣꯏꯒꯤ ꯀꯦꯔꯤꯌꯔ ꯆꯨꯁ ꯇꯧꯍꯟꯕ ꯍꯥꯏꯇꯥꯔꯦ꯫ ꯁꯤ ꯁꯨꯃꯥꯏꯅꯗꯤ, ꯁꯨꯃꯥꯏꯅ ꯑꯩꯅ ꯇꯧꯍꯟꯅꯤꯡꯗꯦ꯫ ꯁꯤꯗꯤ ꯃꯁꯥꯒꯤ ꯑꯄꯥꯝꯕꯅ ꯀꯔꯤꯅꯣ, ꯑꯄꯥꯝꯕꯅ ꯀꯔꯤꯅꯣ ꯀꯩꯝ ꯈꯪꯗꯕꯤꯗ ꯃꯥꯒꯤ ꯍꯌꯦꯡ ꯊꯕꯛ ꯖꯣꯕ ꯐꯪꯅꯕꯅꯤ ꯍꯥꯏꯔꯒ ꯖꯣꯕ ꯑꯣꯄꯣꯔꯆꯨꯅꯤꯇꯤ ꯂꯩꯕ ꯑꯦꯔꯤꯌꯥꯗ ꯇꯧ ꯍꯥꯏꯔꯒ ꯊꯥꯖꯤꯟꯕ꯫ ꯁꯤ ꯁꯨꯃꯥꯏꯅ ꯇꯧꯕꯗꯤ ꯂꯥꯟꯒꯅꯤ, ꯁꯨꯃꯥꯏꯅ ꯇꯧꯍꯟꯅꯤꯡꯗꯦ ꯑꯍꯥꯟꯕꯗ ꯁꯤꯃ꯫ ꯅꯣꯏꯅꯗꯤ ꯍꯌꯦꯡ ꯊꯕꯛ ꯐꯪꯗꯣꯏꯅꯦꯅ ꯇꯝꯃꯨꯔꯅꯤ, ꯑꯗꯨꯒ ꯁꯤꯗ ꯍꯩꯅꯔꯤꯕ ꯍꯩꯅꯗ꯭ꯔꯥ, ꯁꯤ ꯑꯩꯅ ꯇꯝꯕ ꯌꯥꯒꯗ꯭ꯔꯥ, ꯍꯩꯅꯕ ꯍꯩꯅꯗꯕ ꯑꯗꯨꯗꯤ ꯀꯩꯝ ꯗꯔꯀꯥꯔ ꯇꯥꯕ ꯈꯪꯄꯣꯟꯇ꯭ꯔꯦꯕ꯫ ꯑꯗꯨꯗ ꯀꯅꯥꯒꯨꯝꯕ ꯈꯔꯗꯤ ꯑꯩ ꯅꯪ ꯍꯧꯖꯤꯛꯀꯤ ꯂꯥꯏꯟꯗꯨꯗ, ꯍꯧꯖꯤꯛ ꯅꯪꯅ ꯇꯝꯃꯤꯕ ꯂꯥꯏꯟꯗꯨꯗ ꯀꯅꯥꯒꯨꯝꯕ ꯈꯔꯗꯤ ꯑꯩꯗꯤ ꯁꯤ ꯂꯥꯏꯟ ꯇꯁꯦꯡꯅ ꯄꯥꯝꯖꯩ, ꯁꯤꯗꯤ ꯑꯩꯗꯤ ꯇꯁꯦꯡꯅ ꯁꯤ ꯇꯧꯔꯒ ꯅꯨꯡꯉꯥꯏꯖꯩ ꯈꯜꯂꯒ ꯇꯝꯃꯛꯄ ꯃꯤ ꯌꯥꯎꯔꯝꯗꯣꯏꯅꯦ꯫ ꯑꯗꯨꯒ ꯅꯪꯒ ꯀꯝꯄꯦꯌꯔ ꯇꯧꯔꯒ ꯌꯦꯡꯉꯣꯕ, ꯅꯪꯗꯤ ꯁꯨꯃꯥꯏꯅ ꯍꯌꯦꯡ ꯊꯕꯛ ꯐꯪꯗꯣꯏꯅꯤ ꯍꯥꯏꯅ ꯆꯪꯗꯣꯏꯅꯦꯕ꯫ ꯑꯃꯗꯨꯗꯤ ꯑꯩ ꯊꯕꯛ ꯐꯪꯒꯦꯔꯥ ꯐꯪꯉꯣꯏꯔꯥ, ꯑꯩ ꯁꯤ ꯁꯕꯖꯦꯛꯁꯤ, ꯁꯤ ꯃꯇꯥꯡꯁꯤꯗꯤ ꯐꯨꯜ ꯈꯪꯅꯕ ꯍꯣꯠꯅꯔꯅꯤ, ꯁꯤꯗꯤ ꯇꯁꯦꯡꯅ ꯅꯨꯡꯉꯥꯏꯔꯦ ꯍꯥꯏꯅ ꯆꯪꯉꯛꯇꯣꯏꯅꯦꯕ꯫ ꯑꯗꯨꯒ ꯅꯪꯒ ꯌꯦꯡꯅꯕ ꯃꯇꯝꯗ ꯑꯃꯗꯨꯅ ꯑꯗꯨꯝ ꯅꯣꯂꯦꯖ ꯍꯦꯟꯅ ꯇꯥꯟꯁꯤꯟꯈꯤꯕ ꯇꯥꯕꯅꯦ꯫ ꯑꯩꯅ ꯍꯥꯏꯅꯤꯡꯉꯤꯁꯦ, ꯁꯤꯗ ꯅꯣꯂꯦꯖ ꯅꯪꯅ ꯆꯪꯕ ꯇꯥꯔꯒꯗꯤ ꯑꯋꯥꯕ ꯍꯩꯅꯗꯕ ꯃꯌꯥꯝ ꯑꯃ ꯊꯦꯡꯅꯔꯁꯨ ꯊꯦꯡꯅꯔꯒꯦ, ꯁꯤꯗ ꯑꯩ ꯉꯝꯃꯤꯈꯩ ꯊꯦꯡꯅꯔꯒꯦ, ꯑꯩꯒꯤ ꯉꯝꯃꯤꯈꯩ ꯅꯣꯂꯦꯖ ꯇꯥꯟꯁꯤꯜꯂꯒꯦ ꯍꯥꯏꯕꯒꯤ ꯋꯥꯈꯜꯗꯨ ꯂꯩꯔꯒ ꯆꯪꯍꯟꯅꯤꯡꯉꯦꯕ꯫ ꯅꯠꯇ ꯇꯥꯔꯒꯗꯤ ꯍꯌꯦꯡ ꯀꯕꯛ ꯀꯕꯛ ꯇꯝꯃꯨꯔꯅꯤ, ꯍꯌꯦꯡ ꯍꯩꯅꯗꯕ ꯁꯕꯖꯦꯛ ꯑꯃ ꯌꯥꯎꯔꯛꯑꯒꯗꯤ ꯅꯪꯅ ꯇꯁꯦꯡꯅ ꯄꯥꯝꯕ ꯂꯥꯏꯟꯗꯤ ꯑꯣꯏꯗꯕꯅꯤꯅ ꯑꯗꯨꯝ ꯍꯩꯅꯗꯕ ꯃꯌꯥꯝ ꯌꯥꯎꯔꯅꯤ꯫ ꯂꯥꯁꯇ ꯄꯥꯁ ꯇꯧꯅꯉꯥꯏ ꯈꯛꯇꯒꯤ ꯋꯥꯅ ꯍꯣꯠꯅꯔꯒ ꯄꯥꯁ ꯇꯧꯔꯗꯤ ꯌꯥꯔꯦꯅ ꯇꯧꯔꯛꯑꯅꯦꯕ꯫ ꯑꯗꯨꯒ ꯍꯌꯦꯡ ꯊꯕꯛ ꯈꯟꯕ ꯂꯥꯛꯏꯕ, ꯏꯟꯇꯔꯚ꯭ꯌꯨ ꯂꯥꯛꯏꯕ ꯃꯤꯗꯨꯅꯗꯤ ꯀꯥꯕꯛ ꯀꯥꯕꯛ ꯍꯩꯕ ꯃꯤ ꯈꯜꯂꯨꯒꯦ ꯍꯥꯏꯔꯗꯤ ꯀꯩꯗꯧꯕꯩꯁꯨ ꯂꯥꯛꯑꯔꯣꯏꯕ꯫ ꯃꯣꯏꯗꯤ 100, 110% ꯈꯪꯕ ꯃꯤꯗꯨ ꯂꯧꯔꯒꯦ ꯍꯥꯏꯔꯒ, ꯑꯗꯨ ꯈꯜꯂꯨꯔꯒꯦ, ꯑꯗꯨ ꯂꯧꯔꯒꯦ ꯍꯥꯏꯔ ꯂꯥꯛꯇꯣꯏꯅꯦ꯫ ꯑꯗꯨꯀꯥꯟꯗꯗꯤ ꯅꯪꯗꯤ ꯑꯍꯥꯟꯕꯗ ꯊꯕꯛ ꯐꯪꯅꯤ ꯈꯜꯂ ꯆꯪꯉꯨꯔꯤꯕ ꯅꯪꯗꯤ ꯑꯗꯨꯝ ꯂꯩꯍꯧ ꯇꯥꯕ, ꯑꯗꯨꯝ ꯊꯕꯛ ꯐꯪꯉꯔꯣꯏꯕ꯫ ꯑꯗꯨꯅ ꯁꯨꯃꯥꯏꯅ ꯈꯜꯂꯒ ꯆꯪꯕꯗꯤ ꯂꯥꯟꯒꯅꯤ꯫ ꯁꯨꯃꯥꯏꯅ ꯈꯜꯂꯒꯗꯤ ꯆꯪꯍꯟꯅꯤꯡꯗꯦ꯫ ꯑꯗꯨꯒ ꯑꯩꯅ ꯇꯧꯍꯟꯅꯤꯡꯕꯅ, ꯑꯍꯥꯟꯕꯗ ꯑꯩꯅ ꯇꯧꯍꯟꯅꯤꯡꯉꯤꯁꯤ, ꯅꯪꯒꯤ ꯁ꯭ꯇꯔꯦꯡꯊꯇꯨ ꯀꯩꯅꯣ? ꯅꯪ ꯁ꯭ꯇꯔꯦꯡꯊꯇꯨ ꯀꯩꯅꯣ ꯍꯥꯟꯅ ꯈꯪꯍꯟꯅꯤꯡꯉꯤ꯫ ꯃꯅꯨꯡꯗꯒꯤ ꯅꯉꯣꯟꯗ ꯑꯩ ꯁꯤ ꯊꯕꯛꯁꯤ ꯇꯧꯔꯒ ꯅꯨꯡꯉꯥꯏꯖꯩ, ꯁꯤ ꯊꯕꯛꯁꯤ ꯇꯧꯔꯒꯗꯤ ꯊꯃꯣꯏꯅ ꯄꯦꯟꯖꯩ, ꯅꯨꯡꯉꯥꯏꯖꯩ ꯍꯥꯏꯕ ꯅꯪꯒꯤ ꯑꯄꯥꯝꯕ ꯑꯃꯗꯤ ꯅꯉꯣꯟꯗ ꯁ꯭ꯇꯔꯦꯡꯊ, ꯅꯉꯣꯟꯗ ꯌꯥꯎꯔ ꯂꯩꯕ ꯁ꯭ꯇꯔꯦꯡꯊ ꯀꯩꯅꯣ ꯍꯥꯏꯕꯗꯨ ꯈꯪꯍꯟꯅꯤꯡꯉꯤ꯫ ꯑꯍꯥꯟꯕꯗ ꯑꯗꯨ ꯍꯥꯟꯅ ꯔꯤꯁꯔꯆ ꯇꯧꯍꯟꯅꯤꯡꯉꯤ꯫ ꯑꯇꯣꯞꯄ ꯅꯪꯒꯤ ꯑꯗꯨ ꯖꯣꯕꯀꯤ ꯑꯗꯨꯒꯤ ꯑꯗꯥꯏ ꯃꯌꯥꯝ ꯑꯃ ꯇꯧꯗ꯭ꯔꯤꯉꯩꯗꯣ, ꯑꯗꯨꯀꯥꯟꯗ ꯅꯁꯥꯁꯤ ꯍꯥꯟꯅ ꯁ꯭ꯇꯗꯤ ꯇꯧꯍꯟꯅꯤꯡꯉꯤ꯫ ꯅꯁꯥꯁꯤ ꯀꯅꯥꯅꯣ, ꯀꯔꯤꯅꯣ, ꯅꯪꯅ ꯄꯥꯝꯃꯤꯁꯦ ꯀꯔꯤꯅꯣ ꯍꯥꯏꯕꯗꯣ ꯍꯥꯟꯅ, ꯑꯗꯨ ꯍꯥꯟꯅ ꯁ꯭ꯇꯗꯤ ꯇꯧꯍꯟꯅꯤꯡꯉꯤ꯫ ꯅꯪꯒꯤ ꯑꯄꯥꯝꯕꯁꯤ ꯑꯃ ꯍꯦꯛꯇ ꯑꯣꯏꯕ ꯌꯥꯏ꯫ ꯑꯄꯥꯝꯕꯁꯤ ꯑꯗꯨꯝ ꯑꯦꯅꯤ, ꯑꯩꯅ ꯍꯥꯏꯔꯤꯁꯤ ꯅꯪ ꯂꯥꯏꯔꯤꯛꯀꯤ ꯁꯕꯖꯦꯛ ꯏꯪꯂꯤꯁꯇ ꯍꯩꯅꯩ, ꯏꯪꯂꯤꯁꯅ ꯑꯩ ꯈ꯭ꯋꯥꯏꯗꯩ ꯍꯩꯅꯕꯅꯤ, ꯃꯦꯠꯁꯅ ꯍꯩꯅꯕꯅꯤ, ꯁꯥꯏꯟꯁ ꯍꯩꯅ, ꯑꯗꯨꯒꯤ ꯋꯥ ꯅꯠꯇꯦ ꯑꯩꯅ ꯍꯥꯏꯁꯤ꯫ ꯑꯦꯅꯤ ꯑꯄꯥꯝꯕ ꯊꯕꯛ, ꯑꯦꯅꯤ ꯅꯪꯅ ꯇꯧꯔꯒ ꯅꯨꯡꯉꯥꯏꯖꯕ, ꯅꯪꯅ ꯇꯧꯕꯗ ꯍꯦꯛ ꯃꯅꯨꯡꯗ ꯊꯃꯣꯏꯗ ꯄꯦꯟꯖꯕ, ꯅꯨꯡꯉꯥꯏꯖꯕ ꯊꯕꯛꯇꯨꯅꯦ ꯑꯩ ꯍꯥꯏꯁꯤꯅ꯫ ꯑꯦꯅꯤ ꯑꯣꯏꯕ ꯌꯥꯏ, ꯅꯪ ꯀꯨꯀꯤꯡ ꯄꯥꯝꯃꯦ ꯍꯥꯏꯕ ꯑꯣꯏꯔꯣ, ꯀꯨꯀꯤꯡ ꯄꯥꯝꯃꯦ, ꯀꯨꯀꯤꯡꯗ ꯃꯌꯥꯝ ꯑꯥ ꯌꯧꯅ ꯆꯠꯄ ꯌꯥꯏꯅ, ꯀꯨꯀꯤꯡꯗ, ꯑꯗꯒꯤ ꯐꯣꯇꯣꯒ꯭ꯔꯥꯐꯤ ꯄꯥꯝꯃꯦ ꯍꯥꯏꯕ ꯑꯣꯏꯔꯣ, ꯐꯣꯇꯣꯒ꯭ꯔꯥꯐꯤ ꯇꯧꯔꯒꯗꯤ ꯅꯨꯡꯉꯥꯏꯖꯩ ꯍꯥꯏꯕ, ꯑꯗꯒꯤ ꯔꯥꯏꯇꯤꯡ, ꯋꯥꯔꯤꯒꯨꯝꯕ ꯏꯕꯁꯤ ꯅꯨꯡꯉꯥꯏ ꯍꯥꯏꯕ ꯑꯣꯏꯔꯣ, ꯃꯌꯥꯝ ꯑꯃ ꯂꯩꯔꯤ ꯅꯪ ꯃꯅꯨꯡꯗ ꯅꯉꯣꯟꯗ, ꯅꯪꯒꯤ ꯑꯄꯥꯝꯕ, ꯅꯉꯣꯟꯗ ꯍꯥꯏꯗꯤ ꯂꯥꯏꯔꯤꯛ ꯈꯛꯇꯒꯤ ꯋꯥ ꯅꯠꯇꯕ, ꯃꯅꯨꯡꯗ ꯅꯉꯣꯟꯗ ꯌꯥꯎꯕ ꯃꯌꯥꯝ ꯑꯃ ꯂꯩꯔꯤꯌꯦ꯫ ꯁꯤ ꯅꯁꯥꯅ ꯍꯥꯟꯅ ꯈꯪꯗꯣꯛꯍꯟꯅꯤꯡꯉꯤ꯫ ꯁꯤ ꯈꯪꯉ ꯃꯇꯨꯡꯗ ꯁꯤꯒ ꯃꯔꯤ ꯂꯩꯅꯕ ꯅꯪꯒꯤ ꯑꯗꯨꯒꯤ ꯑꯄꯥꯝꯕꯗꯨ, ꯅꯪꯒꯤ ꯅꯉꯣꯟꯗ ꯌꯥꯎꯔꯤꯕ ꯁ꯭ꯇꯔꯦꯡꯊꯇꯨꯒ ꯃꯔꯤ ꯂꯩꯅꯕ ꯂꯥꯏꯟ ꯑꯃꯗ ꯅꯪꯒꯤ ꯒꯣꯜ ꯊꯝꯍꯟꯅꯤꯡꯉꯤ, ꯀꯣꯟꯊꯨꯡ ꯑꯃ꯫ ꯒꯣꯜꯁꯤꯗꯤ ꯂꯩꯇꯕ ꯌꯥꯗ꯭ꯔꯦ꯫ ꯒꯣꯜꯁꯦ ꯍꯧꯖꯤꯛ ꯐꯥꯎꯕꯗ ꯒꯣꯜ ꯂꯩꯇꯕ ꯇꯥꯔꯒꯗꯤ ꯌꯥꯗ꯭ꯔꯦ, ꯊꯦꯡꯃꯜꯂꯦ꯫ ꯑꯗꯨꯅ ꯁꯤꯗꯤ ꯀ꯭ꯂꯥꯁ 9, 10ꯗꯒꯤ ꯑꯗꯨꯝ ꯊꯝꯃꯛꯀꯗꯕꯅꯤ꯫ ꯒꯣꯜ ꯑꯃ ꯊꯝꯍꯟꯅꯤꯡꯉꯦ ꯁꯨꯡꯁꯣꯏ ꯁꯣꯏꯗꯅ꯫ ꯅꯪꯅ ꯍꯧꯖꯤꯛꯀꯤ ꯍꯩꯅꯔꯤꯕ ꯂꯥꯏꯟꯗꯨꯒꯤ, ꯅꯉꯣꯟꯗ ꯌꯥꯎꯔꯤꯕ ꯁ꯭ꯇꯔꯦꯡꯊꯇꯨꯒ ꯃꯔꯤ ꯂꯩꯅꯕ ꯂꯥꯏꯟ ꯑꯃ, ꯂꯥꯏꯟꯗ ꯒꯣꯜ ꯑꯃ ꯊꯝꯍꯟꯅꯤꯡꯉꯤ꯫ ꯑꯗꯨꯒ ꯍꯧꯖꯤꯛꯀꯤ ꯅꯪꯒꯤ ꯑꯄꯥꯝꯕ, ꯅꯪꯉꯣꯟꯗ ꯁ꯭ꯇꯔꯦꯡꯊ ꯈꯪꯗꯣꯛꯑꯕ, ꯑꯗꯨꯒ ꯅꯪꯒꯤ ꯑꯄꯥꯝꯕ ꯈꯪꯗꯣꯛꯑꯕ, ꯑꯗꯨꯒ ꯅꯪꯒꯤ ꯒꯣꯜ ꯑꯃꯒ ꯂꯩꯔꯕ, ꯑꯗꯨꯀꯥꯟꯗ ꯅꯪꯅ ꯇꯝꯒꯗꯕ ꯂꯥꯏꯟ, ꯁꯕꯖꯦꯛꯇꯨ, ꯅꯪꯅ ꯇꯝꯒꯗꯕ ꯀꯣꯔꯁꯇꯨ ꯀꯔꯤꯅꯣ ꯍꯥꯏꯕꯗꯨ ꯃꯇꯣꯝꯇ ꯊꯣꯛꯂꯛꯀꯅꯦꯕ꯫ ꯑꯦꯛꯖꯥꯝꯄꯜ ꯑꯣꯏꯅ ꯑꯩ ꯑꯃ ꯍꯥꯏꯒꯦ꯫ ꯑꯩꯈꯣꯏꯅ ꯂꯝ ꯀꯣꯏꯕ ꯆꯠꯂꯝꯗꯥꯏꯗ, ꯑꯩꯈꯣꯏꯅ ꯑꯦꯛꯁꯀꯥꯔꯁꯟ ꯑꯣꯏꯔꯣ, ꯑꯗꯒꯤ ꯄꯤꯛꯅꯤꯛ ꯑꯣꯏꯔꯣ, ꯀꯗꯥꯏꯗꯅꯣ ꯂꯝ ꯀꯣꯏꯕ ꯆꯠꯂꯝꯗꯥꯏꯗꯣ, ꯑꯗꯨꯀꯥꯟꯗ ꯑꯩꯈꯣꯏꯅ ꯀꯔꯤ ꯇꯧꯋꯦ? ꯑꯍꯥꯟꯕꯗ ꯅꯪ ꯂꯝ ꯀꯣꯏ ꯆꯠꯅꯤꯡ ꯐꯥꯎꯔꯦ꯫ ꯃꯊꯪꯗ ꯑꯩꯈꯣꯏꯅ ꯀꯔꯤ ꯇꯧꯋꯦ? ꯃꯊꯪꯗ ꯀꯩ ꯂꯝꯗ ꯆꯠꯀꯗꯕꯅꯣ ꯍꯥꯏꯕ ꯑꯃ ꯅꯉꯣꯟꯗ ꯗꯤꯁꯥꯏꯠ ꯇꯧꯔꯛꯑꯅꯦꯕ꯫ ꯃꯊꯪꯗ ꯑꯩ ꯒꯣꯋꯥ ꯆꯠꯅꯤꯡꯉꯦ, ꯒꯣꯋꯥ ꯆꯠꯀꯅꯤ, ꯑꯩ ꯁꯤꯂꯣꯡ ꯆꯠꯀꯦ, ꯐꯣꯔꯦꯟ ꯆꯠꯀꯦ ꯍꯥꯏꯕ ꯑꯣꯏꯔꯣ꯫ ꯅꯉꯣꯟꯗ ꯂꯝꯗꯨ ꯗꯤꯁꯥꯏꯠ ꯇꯧꯔꯛꯑꯅꯤ꯫ ꯑꯗꯩ ꯅꯪ ꯆꯠꯇ꯭ꯔꯤꯉꯩꯗ ꯅꯪ ꯍꯥꯟꯅ ꯀꯔꯤ ꯇꯧꯏ? ꯅꯪꯅ ꯆꯠꯇ꯭ꯔꯤꯉꯩꯗ ꯍꯧꯖꯤꯛꯇꯤ ꯃꯣꯕꯥꯏꯜ, ꯏꯟꯇꯔꯅꯦꯠ ꯄꯥꯏꯅꯕ ꯉꯥꯛꯇꯅꯤ꯫ ꯅꯪ ꯀꯝꯄꯜꯁꯔꯤ ꯅꯪ ꯂꯝꯗꯨꯒꯤ ꯃꯇꯥꯡꯗ ꯔꯤꯁꯔꯆ ꯃꯆꯥ ꯑꯃ ꯇꯧꯒꯅꯦꯕ꯫ ꯃꯣꯏ ꯐꯖ ꯐꯖꯕ ꯃꯌꯥꯝ ꯑꯃ ꯊꯣꯛꯂꯛꯑꯅꯤ, ꯊꯦꯡꯅꯔꯅꯤ꯫ ꯑꯗꯩ ꯅꯉꯣꯟꯗ ꯄꯥꯝꯕꯁꯤꯡ ꯑꯗꯩ ꯃꯊꯪꯗ ꯅꯪꯅ ꯀꯩ ꯇꯧꯏ? ꯃꯊꯪꯗ ꯀꯃꯥꯏꯅ, ꯀꯔꯤꯅ ꯆꯠꯀꯅꯤ ꯍꯥꯏꯕ ꯑꯃ ꯅꯉꯣꯟꯗ ꯀꯣꯏꯁꯟ ꯑꯃ ꯂꯥꯛꯑꯅꯦꯕ꯫ ꯑꯩ ꯒꯣꯋꯥ ꯆꯠꯀꯗꯕꯅꯤ, ꯑꯗꯨꯗꯤ ꯑꯩ ꯁꯤꯗꯩ ꯁꯨꯃꯥꯏꯅ ꯕꯁꯅ ꯆꯠꯄ ꯌꯥꯏ, ꯅꯠꯇ꯭ꯔꯒ ꯁꯤꯗ ꯐ꯭ꯂꯥꯏꯠꯅ ꯆꯠꯄ ꯌꯥꯏ, ꯑꯗꯨꯒ ꯁꯤꯗꯤ ꯁꯨꯃꯥꯏꯅ ꯇ꯭ꯔꯦꯟꯅꯁꯨ ꯆꯠꯄ ꯌꯥꯏ, ꯇꯤꯀꯦꯠ ꯁꯤꯗꯩ ꯀꯛꯄ ꯌꯥꯏ, ꯁꯤꯗꯩ ꯀꯛꯀꯗꯕꯅꯤ ꯍꯥꯏꯕ ꯑꯃ ꯅꯉꯣꯟꯗ ꯑꯟꯁꯔ ꯂꯥꯛꯏꯗꯅ, ꯅꯉꯣꯟꯗ ꯀꯃꯥꯏꯅ ꯆꯠꯀꯅꯤ ꯍꯥꯏꯕꯒꯤ ꯂꯝꯕꯤ ꯑꯃ ꯊꯣꯛꯂꯛꯏꯗꯅ, ꯀꯃꯥꯏꯅ ꯆꯠꯀꯅꯤ, ꯀꯔꯤꯅ ꯆꯠꯀꯅꯤ ꯍꯥꯏꯕ ꯂꯝꯕꯤ ꯑꯃ ꯊꯣꯛꯏꯗꯅ꯫ ꯑꯗꯨꯒ ꯆꯞ ꯃꯥꯟꯅꯩ, ꯑꯗꯨꯒ ꯆꯞ ꯃꯥꯟꯅꯩ꯫ ꯅꯪꯅ ꯑꯍꯥꯟꯕꯗ ꯅꯪꯒꯤ ꯑꯄꯥꯝꯕꯒ ꯁ꯭ꯇꯔꯦꯡꯒ ꯈꯪꯖꯔꯕ, ꯑꯗꯨꯒ ꯅꯪꯒꯤ ꯒꯣꯜ ꯑꯃ ꯐꯤꯛꯁ ꯇꯧꯔꯕ, ꯒꯣꯜ ꯑꯃ ꯂꯩꯔꯕ, ꯑꯗꯨꯀꯥꯟꯗ ꯁꯤ ꯒꯣꯜꯁꯤ ꯀꯃꯥꯏꯅ ꯌꯧꯒꯅꯤ ꯍꯥꯏꯕꯗꯨ, ꯉꯁꯥꯏꯒꯤ ꯒꯣꯋꯥ ꯀꯃꯥꯏꯅ ꯆꯠꯀꯅꯤ, ꯁꯤꯂꯣꯡ ꯀꯃꯥꯏꯅ ꯆꯠꯀꯅꯤ, ꯀꯩꯅ ꯆꯠꯀꯅꯤ ꯍꯥꯏꯕ ꯑꯃ ꯂꯥꯛꯈꯤꯗꯅ, ꯑꯗꯨꯀꯥꯟꯗ ꯑꯗꯨꯗꯤ ꯕꯁꯅ ꯆꯠꯀꯗꯕꯅꯤ ꯍꯥꯏꯕ ꯑꯟꯁꯔ ꯐꯪꯉꯤꯗꯅ꯫ ꯑꯗꯨ ꯆꯞ ꯃꯥꯟꯅꯅ ꯅꯪꯒꯤ ꯑꯅꯤꯗꯨ ꯂꯩꯔꯕ ꯃꯇꯨꯡꯗ ꯅꯪ ꯁꯤ ꯀꯃꯥꯏꯅ ꯌꯧꯒꯅꯤ ꯍꯥꯏꯕꯒꯤ ꯑꯟꯁꯔ ꯐꯪꯒꯅꯦꯕ꯫ ꯑꯦꯛꯖꯥꯝꯄꯜ ꯑꯣꯏꯅ ꯑꯩ ꯑꯩꯉꯣꯟꯗ ꯑꯦꯛꯖꯥꯝꯄꯜ ꯑꯃ ꯄꯤꯖꯒꯦꯕ꯫ ꯑꯩ ꯍꯧꯖꯤꯛ ꯀꯔꯤ ꯀꯣꯔꯁ ꯇꯝꯅꯤꯡꯉꯤ, ꯀꯔꯤ ꯇꯝꯅꯤꯡꯉꯤ ꯍꯥꯏꯕ ꯃꯇꯝꯗ ꯑꯩ ꯍꯧꯖꯤꯛ ꯕꯤꯖꯤꯅꯦꯁ ꯃꯦꯅꯦꯖꯃꯦꯟ ꯇꯝꯅꯤꯡꯉꯤ꯫ ꯀꯩꯒꯤꯅꯣ ꯍꯥꯏꯇꯥꯔꯦ, ꯑꯩ ꯍꯧꯖꯤꯛ ꯕꯤꯖꯤꯅꯦꯁ ꯑꯃ ꯇꯧꯖꯔꯤ, ꯁ꯭ꯇꯥꯔꯠ ꯑꯞ ꯍꯧꯕ ꯀꯨꯏꯗ꯭ꯔꯤ, ꯕꯤꯖꯤꯅꯦꯁ ꯑꯃ ꯇꯧꯖꯔꯤ꯫ ꯁꯤꯒꯤ ꯕꯤꯖꯤꯅꯦꯁꯁꯤꯗ ꯑꯩꯅ ꯕꯤꯖꯤꯅꯦꯁ ꯃꯦꯅꯦꯖꯃꯦꯟ ꯇꯝꯕ ꯇꯥꯔꯒꯗꯤ ꯑꯩꯒꯤ ꯕꯤꯖꯤꯅꯦꯁꯁꯦ, ꯑꯩꯒꯤ ꯒꯣꯜꯁꯦ, ꯑꯩꯒꯤ ꯄꯟꯊꯨꯡꯁꯦ, ꯑꯩꯒꯤ ꯒꯣꯜꯗꯤ ꯀꯩꯅꯣ ꯍꯥꯏꯇꯥꯔꯒꯗꯤ ꯑꯩꯒꯤ ꯕꯤꯖꯤꯅꯦꯁꯁꯤ ꯃꯄꯨꯡ ꯐꯥꯕ ꯑꯆꯧꯕ ꯑꯃ ꯑꯣꯏꯍꯟꯕ ꯑꯗꯨꯅꯦꯕ꯫ ꯑꯗꯣ ꯑꯩ ꯕꯤꯖꯤꯅꯦꯁꯁꯤ ꯃꯄꯨꯡ ꯐꯥꯕ ꯑꯃ ꯑꯣꯏꯍꯟꯒꯦ ꯍꯥꯏꯇꯥꯔꯒꯗꯤ ꯕꯤꯖꯤꯅꯦꯁ ꯃꯦꯅꯦꯖꯃꯦꯟꯒꯤ ꯅꯣꯂꯦꯖꯇꯤ ꯌꯥꯎꯔꯒꯗꯤ ꯁꯤꯗ ꯈꯔ ꯃꯇꯦꯡ ꯑꯣꯏꯒꯅꯤ꯫ ꯑꯗꯨꯅ ꯑꯩ ꯑꯗꯨ ꯇꯝꯕꯗ ꯑꯩ ꯄꯟꯊꯨꯡ ꯌꯧꯕꯗ ꯃꯇꯦꯡ ꯄꯥꯡꯒꯅꯦꯕ꯫ ꯑꯩꯅ ꯍꯥꯏꯅꯤꯡꯉꯤ ꯄꯣꯏꯟꯠꯁꯦ, ꯑꯩꯈꯣꯏꯅ ꯁꯤꯒꯤ ꯁꯕꯖꯦꯛꯁꯤ, ꯑꯩ ꯁꯤꯒꯤ ꯁꯕꯖꯦꯛꯁꯤ ꯇꯝ ꯇꯥꯔꯒꯗꯤ, ꯁꯤꯒꯤ ꯂꯥꯏꯟꯁꯤꯗ ꯆꯠꯄ ꯇꯥꯔꯒꯗꯤ ꯍꯌꯦꯡ ꯁꯤꯒꯨꯝꯕ ꯁꯤꯒꯨꯝꯕ ꯃꯌꯥꯝ ꯑꯃ ꯊꯕꯛ ꯇꯧꯕ ꯌꯥꯏ ꯍꯥꯏꯔꯒ ꯇꯝꯕ ꯅꯠꯇꯕ, ꯑꯗꯨꯃꯥꯏꯅ ꯍꯥꯏꯔꯒ ꯍꯥꯟꯅ ꯁꯕꯖꯦꯛꯇꯨ ꯍꯥꯟꯅ, ꯂꯥꯏꯟꯗꯨ ꯍꯥꯟꯅ, ꯀꯣꯔꯁꯇꯨ ꯍꯥꯟꯅ ꯆꯨꯁ ꯇꯧꯕ ꯅꯠꯇꯕ, ꯑꯩ ꯁꯤ ꯌꯧꯒꯦ ꯍꯥꯏꯕꯗꯨ ꯍꯥꯟꯅ ꯆꯨꯁ ꯇꯧꯕꯤꯕ꯫ ꯑꯩ ꯁꯤ ꯑꯣꯏꯒꯦ, ꯑꯩ ꯁꯤ ꯑꯣꯏꯒꯦ ꯍꯥꯏ ꯇꯥꯔꯒꯗꯤ ꯍꯌꯦꯡ ꯑꯩ ꯀꯔꯤ ꯇꯝꯕ ꯗꯔꯀꯥꯔ ꯑꯣꯏ ꯍꯥꯏꯔ ꯁꯨꯃꯥꯏꯅ ꯂꯣꯏ ꯂꯥꯛꯍꯟꯅꯤꯡꯉꯦꯕ꯫ ꯃꯌꯥꯝ ꯑꯩꯒꯤ ꯋꯥꯈꯜꯂꯣꯟꯁꯤꯗ ꯌꯥꯅꯤꯡꯕ ꯌꯥꯎꯔꯒꯗꯤ ꯂꯥꯏꯛ, ꯀꯃꯦꯟ ꯇꯧꯕꯤꯌꯨ, ꯁꯤꯌꯔ ꯇꯧꯕꯤꯌꯨ, ꯑꯃꯗꯤ ꯁꯕꯁꯀ꯭ꯔꯥꯏꯕꯁꯨ ꯇꯧꯕꯤꯌꯨ꯫ ꯑꯩ ꯁꯤꯒꯨꯝꯕ ꯃꯊꯪ ꯃꯊꯪ ꯚꯤꯗꯤꯑꯣ ꯑꯗꯨꯝ ꯁꯦꯝꯖꯒꯦ꯫ ꯑꯗꯨꯒ ꯑꯩꯅ ꯁꯨꯃꯥꯏꯅ ꯍꯥꯏꯗ꯭ꯔꯁꯨ ꯍꯥꯟꯅꯗꯒꯤ ꯑꯗꯨꯝ "ꯈꯪꯉꯦ, ꯑꯗꯨꯗꯤ ꯅꯪ ꯍꯥꯏꯗ꯭ꯔꯁꯨ ꯈꯪꯉꯦ"ꯒ ꯍꯥꯏꯕ ꯃꯤ ꯌꯥꯎꯕꯤꯔꯒꯁꯨ ꯀꯩꯝ ꯀꯥꯏꯗꯦ, ꯑꯩꯈꯣꯏ ꯋꯥꯈꯜ ꯃꯥꯟꯅꯕ ꯉꯥꯛꯇꯅꯤ꯫ ꯑꯗꯨꯝ ꯂꯥꯏꯛ ꯇꯧꯕꯤꯌꯨ, ꯀꯃꯦꯟ ꯄꯤꯕꯤꯌꯨ, ꯑꯄꯥꯝꯕ ꯋꯥꯈꯜꯂꯣꯟꯗꯣ꯫ ꯃꯌꯥꯝ ꯃꯊꯪ ꯚꯤꯗꯤꯑꯣꯗ ꯑꯃꯨꯛ ꯊꯦꯡꯅꯔꯁꯤ꯫